Hello ꯃꯌꯥꯝ, welcome back to my channel. ꯅꯠꯇꯦ, ꯁꯤ ꯅꯠꯇꯦ꯫ ꯁꯤꯔꯥ? ꯃꯌꯥꯝ, ꯑꯩꯈꯣꯏꯒꯤ ꯏꯟꯇꯤꯒ꯭ꯔꯦꯁꯟ ꯄ꯭ꯔꯣꯒ꯭ꯔꯥꯝꯒꯤ ꯉꯁꯤ ꯑꯦꯛꯁꯀꯔꯁꯟ ꯂꯩꯀꯣ꯫ ꯍꯅꯨꯊꯪꯁꯤꯗ ꯑꯦꯛꯁꯀꯔꯁꯟꯒ ꯆꯠꯂꯤꯅꯦ, ꯌꯦꯡꯉꯣ ꯑꯩꯁꯦ꯫ ꯕꯁꯇ ꯅꯠꯇ꯭ꯔꯗꯤ ꯃꯣꯏ ꯔꯨꯠ ꯂꯩꯇꯦꯀꯣ꯫ ꯐꯖꯗ꯭ꯔꯦ ꯌꯦꯡꯉꯣ ꯃꯐꯝꯁꯦ꯫ ꯀꯩꯅꯣꯅꯤꯀꯣ, ꯂꯦꯛ ꯁꯥꯏꯠꯇꯅꯦ ꯍꯧꯖꯤꯛ ꯃꯐꯝꯁꯦ꯫ ꯑꯗꯨꯝ ꯌꯥꯝ ꯆꯥꯎꯋꯦ ꯁꯤꯒꯤ ꯂꯦꯛꯁꯤꯁꯨ꯫ ꯑꯗꯨ ꯎꯠꯂꯛꯀꯦ꯫ ꯁꯤ ꯂꯦꯛꯁꯤꯗꯤ ꯉꯁꯤ ꯑꯦꯛꯁꯄ꯭ꯂꯣꯔ ꯇꯧꯔꯛꯇꯔꯦ꯫ ꯑꯦꯅꯤꯋꯦꯁ, ꯑꯗꯣ ꯒꯥꯔꯗꯦꯟ ꯎꯠꯂꯛꯀꯦ꯫ ꯅꯨꯡꯁꯤꯠ ꯌꯥꯝ ꯁꯤꯠꯂꯤꯀꯣ, ꯌꯥꯗ꯭ꯔꯦ꯫ ꯐꯖꯅ ꯏꯪꯉꯦ꯫ ꯁꯝꯃꯔ ꯃꯇꯝꯗꯅꯦ ꯁꯤꯒꯤ ꯀꯩꯅꯣꯁꯦ ꯁꯧꯅꯥ ꯉꯥꯛꯇ, ꯑꯗꯨꯒ ꯃꯤ ꯖꯦꯠ ꯁ꯭ꯀꯤ ꯇꯧꯕ ꯈꯣꯠꯄ ꯃꯌꯥꯝ ꯇꯧꯕ ꯊꯣꯛꯂꯛꯈꯤꯅꯤꯀꯣ꯫ ꯍꯧꯖꯤꯛ ꯃꯇꯝ ꯌꯧꯗ꯭ꯔꯤ ꯑꯗꯨꯒꯤꯅꯦ꯫ ꯑꯗꯣ ꯑꯩꯅ ꯍꯧꯖꯤꯛ ꯊꯦꯡꯅꯗꯣꯏꯁꯦ ꯁꯤꯒꯤ ꯕꯤꯜꯗꯤꯡꯁꯤꯗꯅꯦꯕ꯫ ꯁꯤ ꯕꯤꯜꯗꯤꯡꯁꯦ ꯑꯃꯨꯛ ꯆꯠꯂꯁꯤꯀꯣ꯫ ꯑꯩꯈꯣꯏ ꯃꯌꯥꯝ ꯃꯤꯇꯤꯡ ꯄꯣꯏꯟꯠꯁꯦ ꯁꯤꯗ ꯂꯩꯔꯦ꯫ ꯁꯤꯒꯤ ꯕꯤꯜꯗꯤꯡꯁꯤꯗ ꯆꯠꯂꯁꯤ꯫ ꯃꯌꯥꯝꯁꯤꯗ ꯐꯣꯇꯣ ꯅꯝꯅꯕ ꯌꯥꯝ ꯂꯥꯛꯅꯩꯀꯣ ꯁꯤ ꯃꯐꯝꯁꯦ꯫ ꯑꯣꯒꯁꯇꯗꯤ ꯂꯩ ꯂꯣꯏ ꯁꯥꯠꯇꯣꯏꯅꯦ꯫ ꯏꯃꯥꯟꯅꯕꯤꯒꯩ ꯑꯥꯗ ꯂꯩꯔꯦ꯫ Hi! What's going on? Ooh la la. Nice, nice, nice move. ꯃꯌꯥꯝ, ꯉꯁꯤ ꯑꯩꯈꯣꯏꯅ ꯂꯥꯛꯏꯕ ꯃꯐꯝꯁꯦ ꯍꯥꯇꯝꯄꯟ ꯑꯥꯔꯕꯣꯔꯦꯇꯝꯅꯤꯀꯣ꯫ ꯑꯗꯨꯒ ꯁꯤꯒꯤ ꯃꯃꯥꯡꯗ ꯂꯩꯔꯤꯁꯤꯅ ꯚꯤꯂꯥ ꯏꯠꯃꯟ ꯀꯧꯋꯦ꯫ ꯌꯥꯝ ꯐꯥꯎꯕ ꯚꯤꯂꯥꯅꯦ꯫ ꯁꯤꯒꯤ ꯃꯐꯝ ꯀꯩꯅꯣꯁꯤꯗ ꯍꯥꯇꯝꯄꯟ ꯑꯥꯔꯕꯣꯔꯦꯇꯝ ꯁꯤꯒꯤ ꯒꯥꯔꯗꯦꯟ ꯃꯅꯨꯡꯗ ꯂꯩꯕꯅꯤꯀꯣ꯫ ꯁꯤꯁꯦ ꯊꯥꯏꯅ ꯏꯠꯃꯟ ꯍꯥꯏꯔꯤꯕ ꯅꯨꯄꯥꯁꯤꯒꯤ ꯄ꯭ꯔꯣꯄꯔꯇꯤꯅꯦ꯫ ꯑꯗꯨꯗ ꯃꯥꯁꯦ ꯕꯦꯡꯛ ꯐ꯭ꯔꯣꯗꯇ ꯆꯦꯟꯅꯕꯒꯤꯗꯃꯛꯇ ꯃꯥꯒꯤ ꯄ꯭ꯔꯣꯄꯔꯇꯤꯁꯦ ꯁꯤꯖ ꯇꯧꯈꯤꯕꯅꯦ ꯒꯚꯔꯟꯃꯦꯟꯠꯅ꯫ ꯑꯂꯣꯡꯁꯥꯏꯠ ꯑꯥꯗ ꯂꯩꯔꯤꯕ ꯕꯤꯜꯗꯤꯡ ꯑꯩ ꯎꯠꯂꯛꯀꯦ, ꯉꯥꯏꯈꯣ꯫ ꯑꯁꯤꯁꯨ ꯀꯩꯅꯣꯅ, ꯒꯚꯔꯟꯃꯦꯟꯠꯅ ꯁꯤꯖ ꯇꯧꯈꯤꯕꯅꯦꯕ꯫ ꯁꯤꯁꯤꯅ ꯃꯥꯒꯤ ꯕ꯭ꯔꯗꯔꯒꯤꯅꯤꯀꯣ꯫ ꯑꯗꯣ ꯁꯤꯁꯨ ꯂꯧꯁꯟꯈ꯭ꯔꯦ ꯂꯣꯏꯅꯃꯛ꯫ ꯁꯤꯒꯤ ꯄ꯭ꯔꯣꯄꯔꯇꯤ ꯑꯅꯤꯃꯛꯁꯦ ꯀꯩꯅꯣ, ꯋꯥꯔ ꯃꯇꯝꯗ ꯃꯦꯗꯤꯀꯦꯜ, ꯃꯤꯂꯤꯇꯔꯤ ꯍꯣꯁꯄꯤꯇꯥꯜ ꯑꯣꯏꯅ ꯁꯤꯖꯤꯟꯅꯔꯝꯃꯤꯀꯣ꯫ ꯑꯗꯨ ꯑꯗꯨꯃꯥꯏꯅ ꯍꯥꯏ꯫ ꯑꯗꯣ ꯍꯧꯖꯤꯛꯇꯤ ꯒꯚꯔꯟꯃꯦꯟꯠ ꯄ꯭ꯔꯣꯄꯔꯇꯤꯗꯒꯤ ꯍꯧꯖꯤꯛ ꯔꯤꯁꯦꯟꯠꯂꯤ ꯄ꯭ꯔꯥꯏꯚꯦꯠ ꯄ꯭ꯔꯣꯄꯔꯇꯤ ꯑꯣꯟꯈ꯭ꯔꯦ, ꯃꯤꯉꯣꯟꯗ ꯁꯦꯜ ꯇꯧꯈ꯭ꯔꯦ ꯍꯥꯏꯌꯦ꯫ ꯑꯗꯨꯒ ꯀꯩꯅꯣ, ꯃꯜꯇꯤꯄꯜ ꯑꯣꯐꯤꯁꯦꯁ ꯂꯩ ꯍꯥꯏꯀꯣ ꯃꯅꯨꯡꯗ, ꯑꯗꯨꯃꯛꯇꯤ ꯆꯪꯉꯛꯇ꯭ꯔꯦ, ꯑꯗꯨꯅ ꯈꯪꯗ꯭ꯔꯦ꯫ ꯑꯗꯣ ꯃꯌꯥꯝ ꯇꯨꯂꯤꯞꯁ ꯃꯌꯥꯝ ꯁꯥꯠꯂꯦ, ꯌꯦꯡꯉꯣ, ꯐꯖꯗ꯭ꯔꯥ? ꯁꯤꯁꯦ ꯔꯣꯁ ꯒꯥꯔꯗꯦꯟ ꯍꯥꯏꯁꯨ ꯈꯪꯅꯩꯀꯣ꯫ ꯑꯗꯨꯒ ꯁꯥꯏꯠ ꯑꯃꯗ ꯔꯣꯁ ꯃꯌꯥꯝ ꯍꯧꯔꯛꯈꯤꯅꯤ, ꯑꯣꯒꯁ ꯃꯇꯝꯗꯁꯨ ꯂꯥꯛꯀꯅꯤ, ꯑꯗꯨꯗꯤ ꯌꯥꯝ ꯐꯖꯒꯅꯤꯀꯣ꯫ ꯌꯦꯡꯉꯁꯦ꯫ ꯌꯦꯡꯉꯣꯀꯣ꯫ ꯐꯖꯗ꯭ꯔꯥ? ꯑꯩꯈꯣꯏ ꯃꯌꯥꯝ ꯄꯨꯜꯂꯦꯀꯣ ꯁꯤꯗ, ꯑꯗꯨꯒ ꯑꯩꯈꯣꯏꯗ ꯇꯥꯁꯛ ꯑꯃ ꯄꯤꯌꯦ, ꯒ꯭ꯔꯨꯞ ꯑꯃꯃꯝ ꯁꯦꯝꯃꯒ꯫ ꯑꯗꯣ ꯑꯩꯒꯤ ꯒ꯭ꯔꯨꯞꯀꯤ ꯃꯤ ꯊꯤꯔꯤ꯫ ꯑꯗꯨꯒ ꯑꯩꯈꯣꯏ ꯃꯌꯥꯝ ꯄꯨꯟꯁꯜꯂꯒ ꯁꯤꯒꯤ ꯁꯔꯥꯎꯟꯗꯤꯡ ꯅꯦꯆꯔꯗ ꯆꯠꯂꯅꯤꯗꯅ, ꯑꯗꯨꯒ ꯄꯣꯠ ꯈꯨꯗꯤꯡꯃꯛ ꯑꯣꯕꯖꯔꯞ ꯇꯧꯔꯒ ꯏꯗꯣꯏꯅꯦꯕ ꯐꯤꯅꯤꯁꯇ꯫ ꯑꯗꯨꯒꯤ ꯀꯩꯅꯣ, ꯋꯥꯔꯗ ꯑꯃꯃꯝꯗ ꯄꯨꯟꯁꯜꯂꯒ, ꯀꯩꯅꯣ, ꯄꯣꯏꯝ ꯑꯃ ꯁꯦꯝꯗꯣꯏꯅꯦꯕ꯫ ꯌꯦꯡꯉꯣ꯫ Kukuwa is flower, but Thai ใบข่อยเซ็ด flower. ใบข่อยเซ็ด ปู ปู ใบข่อยเซ็ด tree. Okay. Thai ใบข่อยเซ็ด kuka flower. Yeah, I was thinking, yeah, operation. Omena. Omena. Yeah, omena. Hey, somebody take a picture of mine in there. ꯑꯩꯅ ꯉꯁꯥꯏ ꯍꯥꯏꯈꯤꯕꯗꯣ, ꯁꯤꯒꯤ ꯃꯐꯝꯁꯤꯗꯅꯦꯀꯣ, ꯔꯣꯁ ꯃꯌꯥꯝ ꯁꯥꯠꯂꯛꯈꯤꯅꯤꯀꯣ꯫ ꯁꯤꯒꯤ ꯔꯣꯁ ꯚꯦꯔꯥꯏꯇꯤ ꯂꯣꯏ ꯁꯨꯒꯩ ꯁꯥꯠꯂꯛꯇꯣꯏꯅꯦ꯫ ꯑꯗꯨꯗ ꯌꯥꯝ ꯐꯖꯩꯀꯣ, ꯂꯥꯏꯛ ꯖꯨꯂꯥꯏ ꯑꯣꯒꯁꯇ ꯁꯤ ꯃꯐꯝꯁꯦ ꯌꯥꯝ ꯐꯖꯩ ꯍꯥꯏꯌꯦ꯫ ꯑꯗꯨꯗ ꯀꯩꯅꯣ, ꯄꯤꯛꯅꯤꯛ ꯇꯧꯕ ꯂꯥꯛꯀꯦ, ꯗ꯭ꯔꯦꯁꯀ ꯁꯦꯠꯊꯔꯒ꯫ ꯉꯁꯤꯗꯤ ꯅꯤꯡꯕ ꯊꯨꯡꯅ ꯀꯣꯏꯔꯛꯇꯔꯦꯀꯣ, ꯃꯔꯝꯗꯤ ꯀ꯭ꯂꯥꯁꯀꯤ ꯀꯩꯅꯣꯅꯤꯅ, ꯆꯠꯄꯅꯤꯅ ꯑꯩꯈꯣꯏ ꯁꯤꯟꯕ ꯊꯨꯡꯅ ꯐꯪꯉꯛꯇꯔꯦ ꯍꯥꯏꯕ꯫ ꯄꯨꯡ ꯀꯩꯅꯣ, ꯃꯣꯁꯂꯤ ꯄꯨꯡ 9:30ꯗꯒꯤ ꯂꯥꯛꯄꯅꯦ, ꯑꯗꯨꯒ ꯄꯨꯡ 11ꯗ ꯍꯟꯗꯣꯏꯅꯦꯕ꯫ ꯑꯗꯨꯒꯤꯅꯦ ꯁꯤ ꯇꯧꯔꯤꯁꯦ꯫ ꯀ꯭ꯋꯤꯛꯂꯤ ꯀ꯭ꯋꯤꯛꯂꯤ ꯂꯣꯏꯅꯃꯛ ꯇꯧꯔꯒ ꯁꯤ ꯄꯣꯏꯝ ꯏꯔꯒ ꯃꯌꯥꯝ ꯌꯨꯝꯗ ꯍꯟꯅꯗꯣꯏꯅꯤꯀꯣ꯫ ꯑꯗꯣ ꯐꯤꯟꯂꯦꯟꯁꯦ ꯐꯖꯕꯗꯤ ꯍꯧꯔꯛꯑꯦꯀꯣ꯫ ꯍꯧꯖꯤꯛ ꯃꯇꯝꯁꯦ ꯂꯣꯏ ꯁꯪꯉꯦ, ꯂꯩ ꯃꯌꯥꯝ ꯁꯥꯠꯂꯛꯑꯦ, ꯌꯥꯝ ꯐꯖꯕ ꯃꯇꯝꯅꯦ꯫ ꯍꯧꯖꯤꯛ ꯀꯣꯏꯅꯤꯡꯕ ꯃꯤ ꯀꯣꯏꯊꯣꯛꯄ ꯌꯥꯔꯅꯤ꯫ Oh, please, done with photo session, guys. Come on. It's a video. Se on kaunis. Oi, video. Come, girls. Come to the frame. Hey, Kanyako. Hey, hey. Which one? Take a picture of mine in here. Oh. I'm so good. Yeah, you owe me a lot. ꯑꯩꯈꯣꯏꯒꯤ ꯒ꯭ꯔꯨꯞꯁꯦ ꯑꯦꯁꯥꯏꯟꯃꯦꯟ ꯇꯧ ꯍꯥꯏꯔꯒ ꯐꯣꯇꯣ ꯀꯥꯞꯂꯦ꯫ That's not poetic, Naeem. What did you write about? It should be poetic. You dump me like a trash can. You are trash. You are. Ranala, I have written. Ranala. Trash can. We are walking. Kävelin rannalla. Mitä rannalla? Beach. Beach. Oh, yeah. Rannalla. You shouldn't say this kind of language. What? I am not saying bitch. I'm saying beach. So during August, there will be lots of bird poops over here. Looks disgusting. Can you take like this way or from that side? Woo! Tulips! ꯃꯌꯥꯝ ꯇꯨꯂꯤꯞꯁꯨ ꯂꯥꯛꯑꯦ, ꯌꯦꯡꯉꯨ, ꯐꯖꯗ꯭ꯔꯥ? ꯂꯥ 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 ꯂꯥ꯫ ꯑꯦ ꯂꯥ ꯂꯥ꯫ Rina, take one more picture of mine in here. Lol. ꯌꯦꯡꯉꯣ, so pretty. ꯐꯖꯩꯀꯣ꯫ Se on kaunis päivä. ꯑꯣ, ꯑꯦꯄꯜ ꯇ꯭ꯔꯤꯁꯦ ꯌꯥꯝ ꯐꯖꯩꯌꯦ꯫ Oh my God. ꯂꯣꯏꯔꯦ ꯃꯌꯥꯝ ꯑꯦꯁꯥꯏꯟꯃꯦꯟ ꯇꯧꯕ꯫ ꯑꯗꯣ ꯑꯩꯈꯣꯏ ꯃꯐꯝꯗ ꯑꯃꯨꯛ ꯍꯜꯂꯦꯀꯣ꯫ ꯑꯗꯨꯒ ꯁꯤꯗ ꯁꯤꯒꯤ ꯅꯨꯄꯤꯁꯤꯅ ꯀꯩꯅꯣ ꯇꯧꯒꯗꯕ, ꯑꯩꯈꯣꯏꯅ ꯏꯔꯤꯕ ꯄꯣꯏꯝꯗꯣ ꯃꯥꯅ ꯏꯁꯩ ꯑꯃꯨꯛ ꯁꯛꯇꯣꯛꯏ꯫ ꯅꯨꯡꯉꯥꯏꯁꯥꯅꯤ꯫ Kasvi kasva kaikki alla. ꯌꯨꯝ ꯍꯜꯂꯦ꯫ ꯌꯨꯝ ꯑꯃꯨꯛ ꯍꯜꯂꯛꯑꯒ ꯀ꯭ꯂꯥꯁ ꯑꯃꯨꯛ ꯌꯥꯎꯔꯅꯤꯀꯣ꯫ ꯑꯁꯨꯛ ꯌꯥꯝꯅ ꯍꯣꯠꯅꯕꯁꯦ, ꯍꯣꯠꯅꯕ ꯀꯟꯕꯁꯦ ꯑꯩ ꯁ꯭ꯀꯨꯜ ꯃꯇꯝ, ꯀꯣꯂꯦꯖ ꯃꯇꯝꯗ ꯑꯃꯨꯛ ꯇꯧꯖꯔꯛꯇꯦꯀꯣ꯫ Kiitos paljon. Hyvää päivää, moi moi. ꯗꯥ, ꯂꯣꯏꯔꯦ꯫ ꯀꯩ ꯀꯩꯅꯣ ꯊꯕꯛ ꯃꯌꯥꯝ ꯂꯩꯀꯣ ꯉꯁꯤꯗꯤ꯫ ꯑꯩ, ꯄ꯭ꯂꯁ ꯑꯩꯒꯤ ꯅꯨꯄꯥ ꯌꯨꯝꯗ ꯂꯩꯇꯦ, ꯑꯗꯨꯅ ꯊꯕꯛ ꯈꯔ ꯂꯣꯏꯁꯜꯂꯒꯦ ꯉꯁꯤꯗꯤ꯫ ꯑꯣꯔ ꯃꯦꯕꯤ ꯃꯄꯥꯟ ꯊꯣꯛꯂꯒ ꯀꯣꯏꯕꯁꯨ ꯌꯥꯏꯀꯣ꯫ Let's see. ꯖꯪꯒꯜꯗ ꯑꯃꯨꯛ ꯔꯟꯅꯤꯡ ꯂꯥꯛꯑꯦꯀꯣ꯫ ꯄꯨꯡ ꯅꯨꯡꯗꯥꯡ ꯊꯦꯡꯗꯤ ꯊꯦꯡꯉꯦ, ꯑꯗꯣ ꯌꯥꯝ ꯅꯨꯡꯉꯥꯏ꯫ ꯅꯨꯡꯁꯤꯠꯀ ꯁꯤꯠꯇꯅ ꯌꯦꯡꯉꯣ ꯁꯟꯁꯦꯠꯁꯦ ꯑꯝꯇ꯫ ꯍꯧꯖꯤꯛꯀꯥꯟꯗꯤ ꯄꯨꯡ 11 ꯑꯗꯨꯋꯥꯏꯗ ꯀꯩꯅꯣ ꯃꯝꯃꯦꯀꯣ, ꯄꯨꯔꯥ ꯁꯟꯁꯦꯠ ꯑꯣꯏꯕꯗꯣ꯫ ꯑꯗꯣ ꯍꯧꯖꯤꯛ ꯍꯧꯔꯛꯑꯦ, ꯄꯨꯡ 9:30 ꯇꯥꯔꯕꯅꯤꯅ꯫ ꯌꯦꯡꯉꯣ, ꯌꯥꯝ ꯅꯨꯡꯉꯥꯏ, ꯌꯥꯝ ꯄꯤꯁꯐꯨꯜ ꯑꯣꯏꯀꯣ ꯐꯤꯟꯂꯦꯟꯁꯦ, ꯌꯥꯝ ꯂꯩꯕ ꯅꯨꯡꯉꯥꯏ ꯑꯁꯦꯡꯕꯒꯤ꯫ ꯁꯤꯗ ꯂꯩꯔꯗꯤ ꯄꯨꯟꯁꯤꯒꯤ ꯑꯋꯥꯕ, ꯈꯣꯏꯔꯥꯡ ꯈꯣꯏꯁꯥꯎꯅꯕ ꯍꯥꯏꯕꯗꯣ ꯑꯝꯇ ꯂꯩꯔꯔꯣꯏ, ꯌꯥꯝꯅ ꯅꯨꯡꯉꯥꯏ ꯍꯥꯏꯕ꯫ ꯂꯣꯏꯔꯦ, ꯌꯨꯝ ꯑꯃꯨꯛ ꯍꯜꯂꯒꯦ꯫ ꯌꯦꯡꯉꯣ ꯁꯟꯁꯦꯠ꯫ ꯐꯖꯗ꯭ꯔꯥ? ꯑꯣꯀꯦ, ꯌꯨꯝ ꯍꯜꯂꯒꯦꯀꯣ꯫ ꯁꯤꯒꯤ ꯃꯊꯦꯜꯁꯦ ꯑꯩꯒꯤ ꯀꯩꯅꯣꯅꯤꯀꯣ, ꯔꯥꯖꯃꯥ ꯊꯣꯡꯕ, ꯀꯥꯡꯁꯣꯏ, ꯃꯤꯃꯤ ꯁꯤꯡꯖꯨ, ꯑꯗꯨꯒ ꯑꯩꯈꯣꯏ ꯌꯨꯝꯂꯣꯟꯅꯕꯅ ꯑꯃꯨꯛ ꯔꯥꯖꯃꯥ ꯊꯣꯡꯕ ꯑꯃꯨꯛ ꯄꯤꯔꯛꯑꯦꯀꯣ꯫ ꯉꯁꯤꯗꯤ ꯏꯊꯟꯗꯅꯦ ꯆꯥꯗꯣꯏꯁꯦ, ꯑꯩꯈꯣꯏ ꯅꯨꯄꯥꯁꯨ ꯌꯨꯝꯗ ꯂꯩꯇꯦ꯫ ꯑꯗꯨ ꯌꯦꯡꯉꯁꯦ, ꯆꯥꯊꯔꯛꯑꯒꯦ ꯃꯌꯥꯝ꯫ ꯃꯌꯥꯝ ꯆꯥꯕ ꯍꯧꯊꯔꯛꯑꯒꯦꯀꯣ꯫ ꯑꯍꯥꯟꯕ ꯁꯤꯁꯦ ꯍꯥꯟꯅ ꯆꯥꯔꯛꯑꯒꯦ, ꯔꯥꯖꯃꯥ ꯊꯣꯡꯕꯁꯦ ꯍꯥꯟꯅ꯫ ꯑꯩꯅ ꯊꯣꯡꯖꯕ ꯔꯥꯖꯃꯥ ꯌꯨꯝꯗ ꯍꯥꯎꯔꯅꯤ, ꯁꯥꯔꯦ꯫ ꯍꯥꯎꯋꯦ꯫ ꯍꯥꯎꯈ꯭ꯔꯦꯗ꯫ ꯁꯤ ꯂꯣꯏꯔꯒ ꯂꯥꯏꯔꯤꯛ ꯑꯃꯨꯛ ꯄꯥꯗꯣꯏꯅꯤꯀꯣ꯫ ꯇꯜꯂꯦ ꯌꯥꯝ꯫ ꯁꯤꯡꯖꯨ ꯆꯥꯒꯦ ꯍꯟꯗꯛ꯫ ꯆꯥꯗꯕ ꯀꯨꯏꯔꯦ ꯁꯤꯡꯖꯨ꯫ ꯁꯥꯔꯦꯍꯦ꯫ ꯁꯤꯁꯦ ꯔꯥꯖꯃꯥꯁꯨ ꯑꯃꯨꯛ ꯆꯥꯔꯦꯀꯣ꯫ ꯑꯩꯈꯣꯏ ꯅꯦꯕꯔꯅ ꯄꯤꯔꯛꯄꯅꯦ꯫ ꯔꯥꯖꯃꯥ, ꯔꯥꯖꯃꯥ ꯆꯥꯋꯜ, ꯔꯥꯖꯃꯥ ꯆꯥꯋꯜ꯫ ꯌꯨꯝꯗꯗꯤ ꯁꯤ ꯆꯥꯗꯕꯅꯦ, ꯑꯗꯣ ꯁꯤꯗ ꯆꯥꯁꯜꯂꯒꯦ꯫ ꯐꯪꯗꯕꯅꯤꯅ꯫ ꯆꯥꯃꯟꯈꯔꯦ꯫ ꯁꯤ ꯑꯃ ꯆꯥꯔꯒꯦ꯫ ꯃꯌꯥꯝ ꯂꯣꯏꯔꯦ ꯆꯥꯕ꯫ ꯑꯩ ꯋꯥꯔꯦ꯫ ꯉꯁꯤ ꯁ꯭ꯋꯥꯏꯗ ꯂꯣꯏꯁꯤꯟꯖꯔꯒꯦ꯫ ꯕꯥꯏ ꯕꯥꯏ꯫